ꯏꯁꯥꯃꯛꯁꯨ ꯄꯥꯈꯠꯇꯅ ꯌꯦꯡꯖꯔꯨꯗ꯭ꯔꯦ ꯑꯗꯨꯒ ꯏꯃꯥꯟꯅꯕꯤꯅ ꯅꯪꯗꯣ ꯌꯥꯎꯔꯦ ꯈꯣꯠꯂꯦꯅ ꯍꯥꯏꯕꯗ ꯑꯩꯁꯨ ꯊꯥꯖꯗꯦ ꯑꯗꯨꯒ ꯌꯦꯡꯀꯥꯟꯗ ꯌꯥꯎꯔꯛꯄꯗꯨꯗ ꯑꯍꯥꯟꯕ ꯑꯁꯦꯡꯕ ꯃꯪꯔ ꯀꯩꯔꯣ ꯃꯪꯔ ꯃꯥꯜꯂꯨꯔꯦ ꯄꯥꯁꯨ ꯌꯥꯝ ꯄꯥꯈꯠꯂꯨꯔꯦ ꯍꯧꯖꯤꯛꯁꯨ ꯑꯗꯨꯝ ꯄꯥꯈꯠꯄꯒꯤ ꯑꯗꯨꯝ ꯉꯥꯡꯉꯤꯁꯤ ꯑꯗꯨꯒ ꯑꯍꯥꯟꯕꯗ ꯑꯩ ꯇꯦꯁ ꯄꯤꯕꯗ ꯏꯃꯥ ꯏꯄꯥꯗꯣ ꯁꯤ ꯑꯗꯨꯝ ꯏꯃꯥ ꯏꯄꯥꯅ ꯃꯃꯥ ꯍꯣꯏꯅ ꯁꯞꯄꯣꯔꯠ ꯇꯧꯕꯤꯕꯗꯒꯤ ꯑꯩꯁꯨ ꯌꯥꯝꯅ ꯍꯣꯠꯅꯔꯛꯏ ꯃꯣꯏꯅ ꯌꯥꯎꯔꯝꯗ꯭ꯔꯗꯤ ꯑꯩ ꯁꯤꯒꯤ ꯊꯥꯛꯇꯐꯥꯎꯗꯤ ꯌꯧꯅꯤ ꯊꯥꯖꯗꯦ ꯑꯗꯨꯒ ꯑꯩꯒꯤ ꯁ꯭ꯀꯨꯜꯗꯁꯨ ꯑꯩꯈꯣꯏ ꯁ꯭ꯀꯨꯜꯒꯤ ꯐꯥꯎꯟꯗꯔ ꯁꯥꯔ ꯄꯤ ꯁꯥꯔ ꯆꯟꯗ꯭ꯔ ꯃꯥꯅꯁꯨ ꯑꯩꯒꯤꯗꯃꯛ ꯁꯥꯔ ꯍꯣꯏꯅ ꯌꯥꯝ ꯍꯣꯠꯅꯕꯤꯗꯅ ꯈꯣꯠꯅꯕꯤꯗꯅ ꯑꯩꯁꯨ ꯁꯤꯒꯤ ꯊꯥꯛꯇ ꯌꯧꯖꯔꯛꯀꯅꯤ ꯑꯗꯨꯒ ꯑꯩꯒꯤ ꯑꯣꯖꯥꯁꯤꯡꯁꯨ ꯃꯈꯣꯏ ꯃꯌꯥꯝꯅ ꯑꯍꯤꯡ ꯇꯨꯝꯗ ꯂꯥꯏꯔꯤꯛ ꯄꯥꯕ ꯁꯪꯕꯤꯗꯨꯅ ꯑꯩꯈꯣꯏꯕꯨ ꯀꯔꯤꯗ ꯁꯣꯏꯗꯅ ꯉꯥꯡꯕꯤꯗꯅꯦꯅ ꯌꯦꯡꯕꯤꯗꯨꯅ ꯑꯩꯕꯨ ꯑꯁꯨꯛ ꯋꯥꯡꯂꯕ ꯊꯥꯛꯁꯤꯗ ꯌꯧꯔꯛꯈꯤꯕꯅꯤ ꯃꯣꯏꯒꯤ ꯃꯇꯦꯡ ꯌꯥꯎꯔꯝꯗ꯭ꯔꯗꯤ ꯑꯩ ꯁꯤ ꯊꯥꯛꯁꯤ ꯌꯧꯔꯝꯃꯦ ꯍꯥꯏꯕꯁꯨ ꯊꯥꯖꯗꯦ ꯑꯗꯨ ꯄꯩꯈꯥ ꯍꯥꯏꯗꯣꯛꯑꯕꯅꯤꯅ ꯑꯦꯝ ꯏꯟ ꯂꯥꯏꯐꯁꯦ ꯑꯗꯨꯝ ꯄꯩꯈꯥ ꯃꯆꯥ ꯇ꯭ꯔꯥꯏ ꯇꯧꯔꯒ ꯌꯨ ꯄꯤ ꯑꯦꯁ ꯁꯤꯒꯨꯝꯕꯗ ꯇ꯭ꯔꯥꯏ ꯇꯧꯒꯦꯅ ꯈꯜꯂꯤ ꯍꯧꯖꯤꯛꯁꯦ ꯆꯍꯤ 2 ꯁꯨꯔꯛꯇ꯭ꯔꯦ ꯍꯧꯖꯤꯛ ꯂꯩꯔꯤꯁꯦ ꯑꯩꯅ 10 ꯄꯩꯈꯥ ꯂꯣꯏꯕꯗꯒꯤ ꯍꯧꯔꯛꯄꯅꯤ ꯍꯧꯖꯤꯛ 12 ꯄꯩꯈꯥ ꯂꯣꯏꯔꯛꯄꯒꯤ ꯔꯤꯖꯜ ꯍꯥꯏꯗꯣꯔꯛꯄꯁꯤꯀꯣ ꯍꯧꯖꯤꯛꯐꯥꯎ ꯂꯥꯟꯁꯦ ꯂꯣꯏꯁꯤꯟꯕ ꯌꯧꯗ꯭ꯔꯤ ꯃꯁꯤꯅ ꯆꯩꯊꯦꯡ ꯄꯤꯔꯛꯄꯁꯤꯗ ꯌꯥꯝꯅ ꯂꯥꯏꯔꯤꯛ ꯄꯥꯕꯗ ꯑꯀꯥꯏꯕ ꯈꯣꯠꯄ ꯑꯃꯁꯨ ꯌꯥꯝꯅ ꯂꯩ ꯑꯗꯨꯒ ꯂꯥꯟꯁꯦ ꯈꯤꯇꯪ ꯊꯨꯅ ꯂꯣꯏꯁꯤꯟꯕꯤꯔꯗꯤ ꯍꯥꯏꯖꯔꯤ ꯑꯩꯁꯨ ꯑꯗꯨꯝ ꯍꯧꯔꯛꯏꯅꯤ 11 ꯀꯥꯕꯗ ꯀꯣꯟꯅ ꯄꯥꯒꯦꯅ ꯑꯗꯨꯝ ꯇꯨꯃꯣꯔꯣ ꯑꯗꯨꯝ ꯂꯩ ꯈꯣꯠꯂꯦꯅ ꯍꯌꯦꯡ ꯂꯩꯅ ꯇꯧꯕꯁꯦ ꯁꯤꯃꯗꯤ ꯑꯩ ꯇꯧꯍꯟꯅꯤꯡꯗꯦ ꯑꯩ ꯏꯁꯥꯃꯛꯇ ꯑꯦꯛꯁꯄꯤꯔꯤꯌꯦꯟꯁ ꯇꯧꯈ꯭ꯔꯕꯅꯤನ ꯁꯤꯅ ꯀꯌꯥꯝ ꯑꯁꯣꯏꯕ ꯂꯥꯛꯏ ꯈꯣꯠꯂꯛꯏꯁꯦ ꯈꯪꯉꯕꯅꯤꯅ ꯑꯩ ꯍꯧꯖꯤꯛꯇꯤ ꯁꯤꯒꯤꯁꯦ ꯁꯤ ꯇꯧꯕꯤꯅ ꯍꯥꯏ ꯃꯤ ꯈꯨꯗꯤꯡꯃꯛꯇꯤ ꯍꯧꯖꯤꯛ ꯍꯌꯦꯡ ꯂꯩꯅ ꯑꯗꯨꯝ ꯑꯩꯈꯣꯏꯒꯤ ꯊꯕꯛ ꯊꯤꯟꯊꯕꯒꯤ ꯊꯕꯛꯁꯦ ꯁꯤꯁꯦ ꯑꯃꯨꯛꯇꯪ ꯁꯥꯇ꯭ꯔꯁꯤꯡꯅꯁꯨ ꯑꯩꯒꯤ ꯏꯟꯈꯠꯂꯛꯏꯕ ꯍꯧꯖꯤꯛ ꯑꯩꯒꯤ ꯖꯨꯅꯤꯌꯔꯁꯤꯡꯗ ꯃꯣꯏꯗ ꯁꯤ ꯍꯌꯦꯡ ꯂꯩꯒꯤ ꯍꯥꯏꯅ ꯊꯤꯟꯊꯕꯒꯤ ꯊꯕꯛꯁꯦ ꯇꯧꯕꯤꯗꯕꯤꯗ ꯉꯁꯤꯗꯒꯤ ꯍꯦꯛ ꯍꯧꯅ ꯑꯗꯨꯝ ꯂꯥꯏꯔꯤꯛ ꯄꯥꯅꯕ ꯍꯥꯏꯔꯤ ꯁ꯭ꯀꯨꯜꯗ ꯑꯌꯥꯝꯕ ꯄꯥꯏ ꯑꯩꯁꯦ ꯌꯨꯝꯗꯁꯨ ꯊꯥꯗ꯭ꯔꯦ ꯁ꯭ꯀꯨꯜꯗꯒꯤ ꯑꯩꯈꯣꯏ ꯁ꯭ꯀꯨꯜꯒꯤ ꯔꯦꯁꯤꯗꯦꯟꯁꯤꯌꯦꯜ ꯇꯧꯕꯗꯨꯅ ꯑꯗꯨꯗ ꯑꯗꯨꯝ ꯄꯥꯏ ꯑꯌꯨꯛꯇ ꯄꯨꯡ 4:30 ꯑꯗꯨꯋꯥꯏꯗꯒꯤ ꯍꯧꯒꯠꯂꯒ ꯕ꯭ꯔꯦꯛꯐꯥꯁ ꯀꯩꯀꯥ ꯇꯧꯔꯒ ꯑꯗꯨꯝ ꯆꯥꯛ ꯇꯣꯛꯇ꯭ꯔꯤꯐꯥꯎ ꯄꯥꯏ ꯑꯗꯨꯒꯤ ꯃꯇꯨꯡꯗ ꯑꯃꯨꯛ ꯑꯩꯈꯣꯏ ꯁ꯭ꯀꯨꯜꯗ ꯀ꯭ꯂꯥꯁ ꯇꯧꯗ꯭ꯔꯗꯤ ꯑꯗꯨꯝ ꯑꯗꯨꯒꯤ ꯏꯁꯥꯒꯤ ꯁ꯭ꯇꯗꯤ ꯑꯋꯥꯔ ꯄꯤꯖꯩ ꯑꯗꯨꯗ ꯑꯗꯨꯝ ꯄꯥꯕ ꯌꯥꯎꯋꯦ ꯅꯠꯇ꯭ꯔꯒ ꯑꯗꯨꯒ ꯀ꯭ꯂꯥꯁ ꯇꯧꯃꯟꯗꯅ ꯂꯥꯏꯔꯤꯛ ꯄꯥꯗꯕ ꯐꯪꯉꯒ ꯅꯨꯡꯗꯥꯡ ꯄꯨꯡ 12 ꯐꯥꯎꯀꯗꯤ ꯑꯗꯨꯝ ꯄꯥꯏ ꯑꯗꯨ 12 ꯐꯥꯎ ꯄꯥꯔꯁꯨ ꯑꯗꯨꯝ ꯂꯥꯛꯂꯤꯕ ꯖꯨꯅꯤꯌꯔꯁꯤꯡꯗꯗꯤ ꯊꯦꯡꯅ ꯄꯥꯕꯒꯤ ꯆꯠꯅꯕꯤꯁꯤꯗꯤ ꯇꯧꯕꯤꯅ ꯍꯥꯏꯔꯦ ꯑꯌꯨꯛꯇ ꯄꯥꯕꯅꯗꯤ ꯕꯦꯁ ꯇꯥꯏ ꯑꯩꯅ ꯁꯨꯝ ꯌꯦꯡꯖꯔꯛꯄꯗ ꯑꯌꯨꯛꯇ ꯄꯥꯕꯅ ꯍꯦꯟꯅ ꯃꯦꯃꯣꯔꯤꯁꯤ ꯍꯦꯟꯅ ꯂꯩꯕ ꯄꯥꯁꯀ ꯇꯥꯔꯛꯄꯁꯤ ꯁꯤ ꯑꯃꯔꯣꯝꯗ ꯌꯥꯝ ꯊꯥꯖꯔꯨꯗꯦ ꯁꯝ ꯃꯥꯁꯤ 80+ ꯐꯨꯛꯇꯤ ꯂꯥꯛꯀꯅꯦꯗꯤ ꯈꯜꯂꯨꯕ ꯑꯗꯨꯒ ꯁꯤ ꯌꯧꯅ ꯁꯨꯃꯥꯏꯅ ꯐꯥꯁ ꯂꯥꯛꯀꯅꯤ ꯍꯥꯏꯕꯁꯤꯗꯤ ꯈꯤꯇꯪ ꯊꯥꯖꯔꯨꯗꯦ ꯑꯗꯣ ꯃꯥ ꯂꯥꯛꯄꯁꯤ ꯌꯥꯝ ꯊꯤꯅ ꯅꯨꯡꯉꯥꯏꯔꯦ ꯑꯗꯣ ꯃꯥꯒꯤ ꯁ꯭ꯀꯨꯜꯒꯤ ꯑꯣꯖꯥ ꯃꯣꯏꯅ ꯐꯖꯅ ꯀꯦꯌꯔ ꯂꯧꯕꯤꯕ ꯃꯁꯤꯡꯗꯩ ꯇꯁꯦꯡꯅ ꯑꯗꯨꯝ ꯏꯀꯦ ꯁ꯭ꯀꯨꯜꯕꯨ ꯊꯥꯒꯠꯆꯅꯤꯡꯉꯤ ꯑꯗꯨꯒ ꯂꯩꯒꯗꯕ ꯑꯩꯒꯤ ꯄꯄꯥꯁꯨꯅꯁꯨ ꯑꯩꯉꯣꯟꯗ ꯍꯣꯞ ꯇꯧꯔꯝꯕ ꯄꯣꯠ ꯑꯃꯅꯤ ꯑꯗꯨꯕꯨ ꯑꯩꯅ ꯐꯪꯕ ꯉꯝꯍꯧꯗ꯭ꯔꯒꯁꯨ ꯑꯩ ꯆꯥꯅ ꯐꯪꯉꯦ ꯃꯁꯤꯗ ꯌꯥꯝ ꯅꯨꯡꯉꯥꯏꯕ